ꯄ꯭ꯔꯦꯁ ꯀꯦꯕꯜ ꯅꯦꯠꯋꯥꯔꯛ ꯃꯦꯗꯤꯌꯥꯒꯤ ꯔꯤꯄ꯭ꯔꯖꯦꯟꯇꯦꯇꯤꯚ ꯃꯌꯥꯝ ꯈ꯭ꯋꯥꯏꯈꯤꯕ ꯄꯨꯝꯅꯃꯛ ꯑꯩ ꯃꯌꯥꯝꯗ ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯇꯁꯦꯡꯃꯛꯇꯤ ꯑꯩ ꯕꯦꯛ ꯄꯦꯟ ꯇꯧꯗꯅ ꯁꯨꯝ ꯂꯦꯞꯄ ꯅꯨꯡꯉꯥꯏꯇꯗꯅ ꯁꯨꯝ ꯑꯩ ꯀꯩꯅꯣ ꯇꯧ ꯂꯩꯕꯅꯤ꯫ ꯑꯗꯣ ꯍꯧꯖꯤꯛ ꯂꯥꯛꯏꯕ ꯁꯤꯂꯣꯡꯒꯤ ꯑꯩꯈꯣꯏꯒꯤ ꯔꯦꯗꯂꯦꯟꯒꯤ ꯕꯤꯜꯗꯤꯡ, ꯁꯤꯒꯤ ꯔꯦꯗꯂꯦꯟꯒꯤ ꯕꯤꯜꯗꯤꯡꯁꯤ, ꯁꯤꯂꯣꯡꯒꯤ ꯍꯧꯖꯤꯛꯀꯤ ꯔꯦꯗꯂꯦꯟꯒꯤ ꯕꯤꯜꯗꯤꯡ ꯁꯤ ꯅꯍꯥꯟ ꯑꯩꯈꯣꯏꯒꯤ ꯑꯣꯛꯇꯣꯕꯔꯒꯤ ꯇꯥꯡ 8ꯗ ꯑꯩꯈꯣꯏꯒꯤ ꯊꯨꯒꯥꯏꯈ꯭ꯔꯦ ꯍꯥꯏꯅ, ꯑꯌꯥꯝꯕ ꯂꯣꯏ ꯊꯨꯒꯥꯏ ꯂꯣꯏꯔꯦ꯫ ꯑꯗꯩ ꯊꯨꯒꯥꯏꯈ꯭ꯔꯦꯅ ꯃꯗꯨ ꯇꯥꯕꯗ ꯅꯨꯡꯉꯥꯏꯇꯗꯅ ꯑꯩ ꯀꯩꯅꯣꯁꯤ, ꯃꯌꯥꯝ, ꯄ꯭ꯔꯦꯁ ꯃꯌꯥꯝ ꯎꯅꯔꯒ ꯃꯅꯤꯄꯨꯔꯒꯤ ꯄ꯭ꯔꯖꯥꯗ ꯑꯗꯨꯒ ꯃꯌꯥꯝ ꯈ꯭ꯋꯥꯏꯗ ꯃꯁꯤ ꯍꯥꯏꯕ ꯆꯨꯝꯃꯦ ꯍꯥꯏꯅ ꯈꯜꯂꯒ ꯀꯧꯕꯅꯤ꯫ ꯄ꯭ꯔꯦꯁ ꯌꯥꯝꯅ ꯍꯥꯊꯨ ꯍꯥꯊꯨ ꯇꯧꯔꯦ, ꯑꯗꯣ ꯃꯌꯥꯝ ꯍꯔꯥꯎ ꯍꯔꯥꯎ ꯂꯦꯡꯕꯤꯔꯛꯄꯒꯤ ꯑꯩ ꯅꯨꯡꯉꯥꯏꯖꯕ ꯐꯥꯎꯏ꯫ ꯑꯩ ꯃꯁꯤ ꯀꯔꯤꯒꯨꯝꯕ ꯀꯥꯟꯗ ꯀꯣꯡꯒ꯭ꯔꯦꯁ ꯄꯥꯔꯇꯤ ꯑꯣꯐꯤꯁꯇ ꯃꯌꯥꯝ ꯃꯣꯏ ꯇꯧꯍꯟꯅꯤꯡꯉꯤ, ꯑꯗꯨ ꯑꯩ ꯃꯁꯤ ꯍꯥꯏꯕꯗꯤ ꯐꯠꯇꯦ, ꯑꯩ ꯁꯤꯗꯩꯗ ꯇꯧꯔꯕꯅꯤ꯫ ꯑꯗꯨ ꯃꯔꯝꯗꯤ ꯑꯩꯅ ꯍꯧꯖꯤꯛ ꯔꯤꯐꯔ ꯇꯧꯗꯧꯔꯤꯕ ꯃꯌꯥꯝꯁꯤꯗꯤ ꯑꯩꯈꯣꯏꯒꯤ ꯍꯥꯟꯅꯒꯤ MP ꯃꯟꯇ꯭ꯔꯤ ꯑꯣꯏꯔꯝꯕ ꯏꯕꯨꯡ R.K. ꯔꯟꯖꯟꯅ ꯏꯕ, ꯑꯩꯈꯣꯏꯒꯤ BJPꯒꯤ ꯃꯟꯇ꯭ꯔꯤ ꯑꯃꯅ ꯏꯕ ꯆꯦ ꯑꯁꯤꯅꯆꯤꯡꯕ ꯔꯤꯐꯔꯦꯟꯁ ꯃꯌꯥꯝ ꯌꯥꯎꯕꯅꯤꯅ, ꯃꯗꯨ ꯀꯔꯤꯒꯨꯝꯕ ꯀꯥꯟꯗ ꯍꯦꯛ ꯀꯅꯥꯒꯨꯝꯕ ꯄꯥꯔꯇꯤꯒꯤ ꯃꯤꯅ ꯑꯩꯉꯣꯟꯗ ꯋꯥ ꯍꯥꯏꯕ ꯌꯥꯕꯒꯤ ꯋꯥꯗꯨ ꯂꯩꯕꯗꯨꯗꯒꯤ ꯑꯩ ꯁꯨꯃꯥꯏꯅ ꯇꯧꯕꯅꯤ꯫ ꯍꯥꯏꯔꯤꯕ ꯁꯤꯂꯣꯡꯒꯤ ꯔꯦꯗꯂꯦꯟ ꯍꯥꯏꯁꯤ ꯑꯩꯈꯣꯏ ꯄꯨꯝꯅꯃꯛꯅ ꯈꯪꯉꯦ, ꯃꯗꯨ ꯃꯅꯤꯄꯨꯔꯒꯤ ꯃꯔꯖꯔ ꯑꯦꯒ꯭ꯔꯤꯃꯦꯟ ꯍꯥꯏꯗꯅ ꯃꯅꯤꯄꯨꯔꯒꯤ ꯏꯇꯤꯍꯥꯁꯀꯤ ꯌꯥꯝ ꯃꯔꯨ ꯑꯣꯏꯕ, ꯑꯗꯨꯒ ꯃꯅꯤꯄꯨꯔꯒꯤ ꯁꯥꯁꯣꯟ ꯍꯥꯏꯕ ꯃꯥꯒꯤ ꯏꯇꯤꯍꯥꯁꯀꯤ ꯌꯥꯝ ꯃꯔꯨ ꯑꯣꯏꯕ, ꯑꯗꯨꯒꯨꯝꯕ ꯍꯤꯁꯇ꯭ꯔꯤꯒꯤ ꯏꯇꯤꯍꯥꯁꯀꯤ ꯌꯥꯝ ꯃꯔꯨ ꯑꯣꯏꯕ, ꯑꯗꯨꯒ ꯂꯣꯏꯅꯅ ꯏꯇꯤꯍꯥꯁ ꯍꯥꯏꯇꯥꯔꯦ, political and historical importance and significance ꯑꯗꯨꯒꯨꯝꯕ ꯂꯩꯕ ꯌꯥꯝꯅ ꯑꯣꯟꯊꯣꯛꯅ ꯃꯔꯨ ꯑꯣꯏꯕ ꯃꯐꯝ ꯑꯃꯅꯤ꯫ ꯃꯗꯨꯅ ꯃꯗꯨꯒꯤ ꯕꯤꯜꯗꯤꯡꯗꯨꯅ ꯃꯅꯤꯄꯨꯔꯒꯤ ꯑꯩꯈꯣꯏꯒꯤ ꯁꯥꯁꯣꯟ ꯑꯃꯁꯨꯡ ꯃꯇꯝ ꯑꯃꯗ ꯃꯅꯤꯄꯨꯔꯅ ꯃꯅꯤꯡ ꯇꯝꯕ ꯂꯝꯗꯝ ꯑꯣꯏꯔꯝꯕ, ꯑꯗꯨꯒꯤ ꯃꯇꯨꯡꯗ ꯂꯥꯛꯄꯒꯤ ꯆꯥꯎꯔꯕ ꯑꯩꯈꯣꯏ ꯂꯩꯕꯥꯛꯁꯤꯒꯤ ꯃꯔꯤ ꯂꯩꯅꯕ, ꯍꯥꯏꯗꯤ ꯃꯅꯤꯄꯨꯔꯒ ꯑꯗꯨꯒꯨꯝꯕ ꯃꯔꯤ ꯂꯩꯅꯕ, ꯃꯦꯘꯥꯂꯌꯥ ꯑꯃꯁꯨꯡ ꯑꯩꯈꯣꯏꯒ ꯃꯔꯤ ꯂꯩꯅꯕꯒꯤ ꯔꯤꯂꯦꯁꯟ ꯁꯤꯅꯆꯤꯡꯕ ꯑꯣꯟꯊꯣꯛꯅ ꯃꯔꯨ ꯑꯣꯏꯕ ꯑꯗꯨꯒꯨꯝꯕ ꯃꯐꯝ ꯑꯃꯅꯤ꯫ ꯍꯥꯏꯔꯤꯕ ꯁꯤꯂꯣꯡꯒꯤ ꯔꯦꯗ ꯂꯦꯟꯁꯤ ꯑꯦꯁ ꯄꯔ ꯔꯦꯀꯣꯔꯠ 1930ꯗ, 1930ꯗ ꯑꯗꯨꯃꯥꯏꯅ ꯁꯥꯕ ꯕꯤꯜꯗꯤꯡ ꯑꯃꯅꯤ ꯍꯥꯏꯅ ꯑꯩꯅ ꯈꯪꯉꯤ꯫ ꯃꯗꯨ ꯑꯩ ꯃꯗꯒꯤ ꯍꯦꯟꯅ ꯊꯣꯏꯗꯣꯛꯄꯗꯤ ꯐꯪꯗꯦ꯫ ꯑꯗꯨꯅ 1930ꯗ ꯁꯥꯕ ꯕꯤꯜꯗꯤꯡꯅꯤ꯫ ꯑꯗꯨꯅ ꯑꯗꯨꯒꯤ ꯃꯃꯥꯡ ꯀꯌꯥꯗꯒꯤ ꯑꯩꯈꯣꯏꯒꯤ ꯃꯐꯝ ꯑꯗꯨ ꯃꯅꯤꯄꯨꯔꯒꯤ ꯔꯥꯖꯕꯥꯔꯤ ꯍꯥꯏꯔꯒ ꯒꯚꯔꯅꯔꯒꯤ ꯍꯥꯎꯁꯁꯦ ꯁꯨꯃꯥꯏꯅ ꯑꯩꯈꯣꯏ ꯁꯤꯗ ꯂꯩꯔꯤꯕ ꯔꯥꯖ ꯚꯕꯟ ꯍꯥꯏꯁꯦ ꯁꯨꯃꯥꯏꯅ ꯁꯤꯂꯣꯡꯗ ꯂꯩꯕ ꯃꯅꯤꯄꯨꯔꯒꯤ ꯔꯥꯖꯕꯥꯔꯤ, ꯔꯥꯖ ꯚꯕꯟ ꯑꯃꯅꯦꯕ꯫ ꯍꯥꯏꯗꯤ ꯁꯤꯂꯣꯡꯗ ꯂꯩꯔꯤꯕ ꯁꯨꯃꯥꯏꯅ ꯑꯩꯈꯣꯏꯒꯤ ꯔꯥꯖ ꯚꯕꯟ ꯑꯃ ꯗꯧꯅ ꯑꯗꯩꯗ ꯆꯂꯥꯏꯔꯒ ꯃꯇꯝ ꯁꯥꯡꯅ ꯑꯗꯨꯃꯥꯏꯅ ꯂꯥꯛꯄꯅꯤ꯫ ꯍꯥꯏꯔꯤꯕ ꯂꯝ ꯑꯁꯤ 1980ꯒꯤ ꯃꯃꯥꯡꯗ, before, prior to 1980, ꯃꯃꯤꯡ ꯄꯟꯕꯃꯛꯇꯤ ꯈꯤꯇꯪ ꯅꯨꯡꯉꯥꯏꯇꯕꯅꯤ꯫ ꯂꯝꯁꯤ ꯃꯤ ꯑꯅꯤꯗ ꯌꯣꯟꯊꯣꯛꯑꯦ ꯍꯥꯏꯕ꯫ ꯃꯤ ꯑꯅꯤꯁꯤꯗꯩꯗ ꯂꯨꯄꯥ ꯂꯥꯈ 2ꯗ ꯌꯣꯟꯊꯣꯛꯄꯅꯤ ꯃꯥꯅ, ꯂꯥꯂꯨ ꯑꯦꯟ ꯄꯤꯡꯒ꯭ꯔꯣꯞ ꯍꯥꯏꯅ ꯑꯃꯒ꯫ ꯍꯥꯏꯔꯤꯕ ꯂꯥꯂꯨ ꯑꯃꯁꯨꯡ ꯄꯤꯡꯒ꯭ꯔꯣꯞ ꯍꯥꯏꯔꯤꯕ ꯃꯦꯘꯥꯂꯌꯥꯗ ꯂꯩꯕ ꯅꯨꯄꯥ ꯑꯅꯤꯁꯤꯗ ꯌꯣꯟꯊꯣꯛꯑꯒ, ꯃꯁꯤ 1980ꯗ ꯑꯩꯈꯣꯏꯒꯤ ꯑꯥꯔ ꯀꯦ ꯔꯟꯕꯤꯔꯅ ꯆꯤꯐ ꯃꯤꯅꯤꯁꯇꯔ ꯑꯣꯏꯕ, ꯑꯩꯅ ꯂꯣ ꯃꯤꯅꯤꯁꯇꯔ ꯑꯣꯏꯕ ꯃꯇꯝꯗꯨꯗ, ꯃꯗꯨꯒꯤ ꯃꯃꯥꯡꯗ ꯂꯩꯕ ꯁꯔꯀꯥꯔꯁꯤ ꯔꯤꯁꯥꯡ ꯀꯩꯁꯤꯡꯅ ꯄꯥꯜꯂꯤ, ꯑꯗꯨꯒ ꯐꯥꯏꯅꯥꯟꯁ ꯃꯤꯅꯤꯁꯇꯔ ꯂꯣꯂꯤꯠꯅ ꯑꯣꯏ꯫ ꯔꯤꯁꯥꯡ ꯀꯩꯁꯤꯡꯒꯤ ꯁꯔꯀꯥꯔꯗꯨꯅ ꯃꯗꯨꯒꯤ ꯂꯝꯗꯣ ꯃꯗꯨ ꯍꯟꯗꯣꯛꯅꯕ ꯍꯥꯏꯗꯅ ꯂꯨꯄꯥ ꯂꯥꯈ 10 ꯀꯥꯏꯊꯣꯛꯑꯒ, ꯂꯥꯈ 10 ꯀꯥꯏꯊꯣꯛꯑꯒ ꯑꯩꯈꯣꯏꯒꯤ ꯗꯤꯄꯥꯔꯠꯃꯦꯟꯒꯤ ꯑꯦꯀꯥꯎꯟꯗ ꯗꯤꯄꯣꯖꯤꯠ ꯇꯧꯔꯒ, ꯗꯤꯄꯥꯔꯠꯃꯦꯟꯒꯤ ꯑꯦꯀꯥꯎꯟꯗ, ꯔꯦꯚꯤꯅ꯭ꯌꯨ ꯗꯤꯄꯥꯔꯠꯃꯦꯟꯒꯤ ꯑꯦꯀꯥꯎꯟꯗ ꯊꯅꯝꯃꯤ꯫ ꯃꯣꯏ ꯍꯟꯗꯣꯛꯄ ꯅꯪꯗꯅ ꯇꯣꯛꯈ꯭ꯔꯦ꯫ ꯑꯗꯨꯒ 1990ꯗ ꯑꯩꯅ ꯑꯩꯈꯣꯏꯒꯤ ꯒꯚꯔꯟꯃꯦꯟ ꯄꯥꯏꯔꯀꯥꯟꯗ ꯁꯔꯀꯥꯔꯅ ꯍꯥꯏꯔꯤꯕ ꯂꯝꯁꯤ ꯑꯩꯈꯣꯏ ꯍꯟꯗꯣꯛꯁꯤ ꯍꯥꯏꯅ ꯍꯥꯏꯕꯗꯒꯤ ꯑꯩꯅ ꯂꯤꯗ ꯇꯧꯕ ꯒꯚꯔꯟꯃꯦꯟꯒꯤ ꯇꯤꯝ ꯑꯃ, ꯑꯩ ꯏꯁꯥ ꯃꯇꯦꯡꯗ ꯂꯣ ꯃꯤꯅꯤꯁꯇꯔ ꯑꯣꯏꯅ, ꯑꯇꯣꯞꯄ ꯑꯃꯅ ꯀ꯭ꯔꯤꯁꯅ ꯁꯤꯡ ꯍꯥꯏꯅ ꯔꯦꯚꯤꯅ꯭ꯌꯨ ꯃꯤꯅꯤꯁꯇꯔ ꯑꯣꯏꯕ ꯑꯃ, ꯑꯇꯣꯞꯄ ꯑꯃꯅ ꯃꯇꯝꯗꯨꯒꯤ ꯒꯚꯔꯟꯃꯦꯟ ꯑꯦꯗꯚꯣꯀꯦꯠ ꯅꯥꯃꯥꯏꯔꯥꯛꯄꯝ ꯄ꯭ꯔꯃꯣꯗ ꯆꯟꯗ꯭ꯔ ꯍꯥꯏꯗꯅ ꯒꯚꯔꯟꯃꯦꯟ ꯑꯦꯗꯚꯣꯀꯦꯠ, ꯑꯗꯨꯒ ꯑꯗꯨ ꯅꯠꯇꯕ ꯑꯇꯣꯞꯄ ꯑꯃꯅ ꯊꯣꯛꯆꯣꯝ ꯕꯤꯍꯥꯔꯤ ꯍꯥꯏꯕ ꯗꯤꯄꯨꯇꯤ ꯁꯦꯀ꯭ꯔꯦꯇꯔꯤ ꯑꯁꯤꯒ ꯑꯩꯈꯣꯏ ꯃꯔꯤ ꯃꯇꯝꯗꯨꯒꯤ ꯒꯚꯔꯟꯃꯦꯟꯅ ꯑꯩꯈꯣꯏꯒꯤ ꯍꯥꯏꯔꯤꯕ ꯂꯝꯁꯤ ꯍꯟꯗꯣꯛꯅꯕ 1990ꯒꯤ ꯑꯣꯛꯇꯣꯕꯔꯒꯤ ꯇꯥꯡ ꯈꯪꯗ꯭ꯔꯦ, ꯁꯒꯣꯜꯁꯦꯟ ꯅꯨꯃꯤꯠ, ꯀ꯭ꯋꯥꯛ ꯖꯇ꯭ꯔꯥ, ꯀꯔꯤ, ꯀ꯭ꯋꯥꯛ ꯖꯇ꯭ꯔꯥ ꯅꯠꯇꯦ, ꯀꯔꯤ ꯍꯧꯕ ꯍꯥꯏꯌꯦ, ꯆꯥꯎꯔꯦꯜ ꯍꯧꯕ, ꯆꯥꯎꯔꯦꯜ ꯍꯧꯕ ꯅꯨꯃꯤꯠꯁꯤꯗꯩꯗ ꯑꯩꯈꯣꯏ ꯁꯅꯥꯃꯍꯤ ꯇꯦꯝꯄꯜꯗ ꯑꯩ ꯆꯠꯂꯒ ꯈꯣꯏꯔꯝꯃꯒ ꯑꯗꯨꯃꯥꯏꯅ ꯇꯧꯅ ꯆꯠꯂꯒ ꯁꯤꯂꯣꯡꯗ ꯆꯠꯂꯒ ꯃꯇꯝꯗꯨꯒꯤ ꯁꯤꯂꯣꯡꯗ ꯂꯩꯕ ꯒꯚꯔꯟꯃꯦꯟꯁꯦ ꯕꯤ ꯕꯤ ꯂꯤꯟꯗꯣ ꯍꯥꯏꯕ ꯆꯤꯐ ꯃꯤꯅꯤꯁꯇꯔꯗꯨꯅ ꯑꯩꯈꯣꯏꯒꯤ ꯂꯤꯗ ꯇꯧꯏ꯫ ꯕꯤ ꯕꯤ ꯂꯤꯟꯗꯣ ꯍꯥꯏꯕ ꯑꯃꯅ ꯆꯤꯐ ꯃꯤꯅꯤꯁꯇꯔ ꯑꯣꯏꯔꯝꯃꯤ꯫ ꯃꯥꯒꯤ ꯑꯣꯐꯤꯁꯇ ꯗꯥꯏꯔꯦꯛ ꯆꯪꯉꯒ ꯑꯩꯈꯣꯏ ꯉꯥꯡꯅꯗꯅ ꯋꯥꯔꯤꯁꯤ ꯁꯥꯟꯅꯔ ꯃꯇꯨꯡꯗ ꯃꯍꯥꯛꯅ ꯕꯤꯖꯂꯤ ꯍꯥꯏꯗꯅ Revenue Commissioner, one Bijali, Revenue Commissioner, the then Revenue Commissioner, IAS, ꯃꯍꯥꯛ ꯑꯀꯣꯟꯕꯗ ꯃꯦꯘꯥꯂꯌꯥꯒꯤ ꯆꯤꯐ ꯁꯦꯀ꯭ꯔꯦꯇꯔꯤ ꯑꯣꯏꯔꯛꯄꯅꯤ꯫ ꯍꯥꯏꯔꯤꯕ ꯅꯨꯄꯥꯁꯦ ꯃꯁꯤꯗ ꯁ꯭ꯇꯥꯐ ꯈꯔ ꯄꯤꯔꯒ ꯁꯤꯂꯣꯡꯒꯤ ꯄꯥꯏꯟ ꯋꯨꯗꯇ ꯍꯣꯇꯦꯜ ꯁꯤꯗꯩꯗ ꯑꯩꯈꯣꯏꯒꯤ ꯂꯩꯐꯝ ꯆꯥꯐꯝ ꯃꯌꯥꯝꯁꯤ ꯊꯝꯃꯒ ꯋꯥꯛ ꯇꯧꯕ ꯍꯧꯔꯒ ꯍꯥꯏꯔꯤꯕ ꯂꯝꯁꯤ ꯏꯍꯥꯟ ꯍꯥꯟꯕꯗ ꯂꯥꯂꯨ ꯑꯃꯁꯨꯡ ꯄ꯭ꯔꯤꯡꯒꯣꯝꯅ ꯌꯣꯟꯊꯣꯛꯑꯝꯕ ꯂꯝꯁꯦ ꯃꯣꯏꯅ ꯃꯤ 10 ꯑꯃꯗ ꯌꯣꯟꯊꯣꯛꯑꯦꯕ꯫ Land was sold out to two individual, Lalu and the Pringom. And then this Lalu and the Pringom ꯁꯤꯅ again sold out to 10 individuals, ꯃꯤ 10 ꯑꯃꯗ ꯌꯣꯟꯊꯣꯛꯈ꯭ꯔꯦꯕ꯫ ꯑꯗꯨꯅ ꯃꯁꯤ ꯀꯔꯝ ꯍꯥꯏꯅ ꯍꯟꯖꯤꯟꯒꯅꯤ ꯍꯥꯏꯅ ꯑꯩꯈꯣꯏ ꯈꯟꯅꯕ ꯀꯥꯟꯗ, ꯍꯥꯏꯔꯤꯕ ꯃꯤ 10ꯁꯦ ꯏꯍꯥꯟ ꯍꯥꯟꯕꯗ ꯂꯥꯂꯨꯒ ꯄ꯭ꯔꯤꯡꯒꯣꯞꯀ ꯃꯁꯤꯗ ꯃꯥꯅ ꯌꯣꯟꯊꯣꯛꯏꯕ 10ꯗꯣ ꯑꯗꯨꯒ ꯂꯥꯂꯨꯒ ꯄ꯭ꯔꯤꯡꯒꯣꯞꯀꯅ ꯂꯩꯁꯜꯂꯕ꯫ ꯃꯣꯏ ꯑꯅꯤꯁꯤꯅ ꯃꯤ 10ꯗ ꯌꯣꯟꯊꯣꯛꯈ꯭ꯔꯦꯀꯣ, 10ꯗꯨꯅ ꯑꯃꯨꯛ ꯃꯕꯥꯅꯤꯗ ꯂꯩꯁꯜꯂꯕ꯫ ꯃꯕꯥꯅꯤꯗ ꯂꯩꯔꯕ ꯃꯇꯨꯡꯗꯒꯤ ꯃꯅꯤꯄꯨꯔ ꯒꯚꯔꯟꯃꯦꯟꯠꯅ ꯑꯃꯨꯛ ꯂꯩꯕꯅꯦꯕ꯫ ꯍꯥꯏꯗꯤ ꯑꯩ ꯍꯪꯒꯖꯔꯤꯁꯤ ꯒ꯭ꯌꯥꯟ ꯇꯥꯔꯅꯦꯅ ꯈꯜꯂꯤꯀꯣ꯫ ꯏꯕ ꯀꯥꯟꯗ ꯌꯥꯝ ꯈꯔ ꯇꯦꯛꯅꯤꯀꯦꯜ ꯑꯣꯏꯕꯅꯤꯅ, ꯑꯩꯈꯣꯏꯒꯤ ꯈꯔ ꯀꯩꯅꯣ ꯇꯧꯕꯅꯤ꯫ ꯑꯗꯨꯅ ꯑꯗꯨꯃꯥꯏꯅ ꯇꯧꯔꯦꯒ ꯑꯗꯩꯗꯤ ꯂꯝꯁꯤ ꯂꯩꯕ ꯂꯣꯏꯔ ꯃꯇꯨꯡꯗꯒꯤ ꯑꯩꯈꯣꯏꯅ ꯂꯣꯏꯔꯦ, ꯂꯩꯔꯒ ꯑꯗꯩ ꯂꯣꯏꯔ ꯃꯇꯨꯡꯗꯤ ꯁꯣꯏ ꯁꯥꯡ ꯂꯣꯏ ꯇꯧꯅꯔ ꯃꯇꯨꯡꯗꯒꯤ ꯄꯤꯡꯒ꯭ꯔꯣꯞ ꯍꯥꯏꯕꯁꯤꯒꯤ ꯌꯨꯝꯗ ꯑꯩꯈꯣꯏ ꯁꯣꯏ ꯇꯧꯅꯩ꯫ ꯁꯣꯏ ꯇꯧꯅꯕꯗꯨꯒꯤ ꯐꯣꯇꯣꯒꯗꯣ ꯑꯩꯉꯣꯟꯗ ꯑꯗꯨꯝ ꯂꯩ꯫ ꯑꯗꯣ ꯑꯩ ꯀꯝꯄ꯭ꯌꯨꯇꯔꯗ ꯑꯩꯈꯣꯏ ꯏꯆꯥꯅꯨꯄꯥꯅ ꯁꯦꯚ ꯇꯧꯔꯦ, ꯑꯩꯗꯤ ꯍꯩꯇꯦ꯫ ꯑꯗꯣ ꯍꯌꯦꯡ ꯗꯔꯀꯥꯔ ꯂꯩꯔꯒꯗꯤ ꯑꯗꯨꯝ ꯂꯧꯕ ꯌꯥꯒꯅꯤ, ꯑꯩꯉꯣꯟꯗ ꯌꯥꯝ ꯂꯩꯒꯅꯤ꯫ ꯑꯗꯨꯅ ꯑꯗꯨꯃꯥꯏꯅ ꯇꯧꯔꯒ ꯂꯝꯁꯤ ꯂꯩꯔꯦ꯫ ꯀꯩꯅꯣꯅꯤ, 1990ꯗꯅꯤꯀꯣ ꯍꯥꯏꯔꯤꯁꯦ, 1990ꯗꯅꯤ꯫ ꯑꯩꯈꯣꯏꯅ ꯆꯠꯂꯤꯁꯤꯅ ꯁꯒꯣꯜꯁꯦꯟ ꯅꯨꯃꯤꯠꯅꯤ, ꯑꯩꯈꯣꯏꯒꯤ ꯃꯦꯔꯥ ꯆꯥꯎꯔꯦꯜ ꯍꯧꯕ ꯍꯥꯏꯕ ꯅꯨꯃꯤꯠꯇꯣ, ꯑꯗꯨꯗ ꯑꯩ ꯁꯅꯥꯃꯍꯤ ꯇꯦꯝꯄꯜꯗ ꯆꯠꯂꯒ ꯈꯣꯏꯔꯝꯃꯒ ꯑꯩꯈꯣꯏ ꯑꯦꯔꯣꯄ꯭ꯂꯦꯟ ꯇꯣꯡꯉꯒ ꯆꯠꯄꯅꯤ꯫ ꯑꯗꯨꯅ ꯍꯥꯏꯔꯤꯕꯁꯤꯒꯤ ꯆꯤꯐ ꯃꯤꯅꯤꯁꯇꯔꯅ ꯑꯁꯥꯝ, ꯀꯩꯅꯣꯒꯤ ꯃꯦꯘꯥꯂꯌꯥ ꯒꯚꯔꯟꯃꯦꯟꯠꯅ ꯑꯩꯈꯣꯏꯒꯤ ꯁꯣꯝꯗ ꯑꯩꯈꯣꯏ ꯕꯤꯖꯂꯤ ꯍꯥꯏꯔꯤꯕ ꯔꯦꯚꯤꯅ꯭ꯌꯨ ꯀꯃꯤꯁꯅꯔ IAS ꯊꯝꯃꯒ ꯃꯥꯏ ꯁ꯭ꯇꯥꯐ ꯈꯔꯒ ꯃꯅꯤꯄꯨꯔ ꯚꯕꯟꯗ ꯑꯩꯈꯣꯏꯒꯤ ꯀꯔꯤ, ꯁꯣꯔꯤ, ꯄꯥꯏꯟꯋꯨꯗ ꯍꯣꯇꯦꯜꯗ ꯊꯝꯃꯒ ꯑꯗꯨꯃꯥꯏꯅ ꯋꯥꯛ ꯇꯧꯔꯒ ꯂꯝꯁꯦ ꯍꯟꯗꯣꯛꯄꯅꯦ꯫ ꯂꯝꯁꯤ ꯃꯗꯨꯒꯤ ꯆꯍꯤ 1990ꯒꯤ ꯃꯃꯥꯡ, ꯆꯍꯤ 10ꯔꯣꯝꯒꯤ ꯃꯃꯥꯡꯗ ꯍꯥꯏꯔꯤꯕ ꯂꯝꯁꯦ ꯁꯨꯞꯅꯒꯤ ꯂꯨꯄꯥ ꯂꯥꯈ 2 ꯈꯛꯇꯗ ꯌꯣꯟꯊꯣꯛꯑꯝꯕꯅꯦꯕ꯫ ꯑꯗꯨꯒ ꯁꯤꯂꯣꯡꯒꯤ ꯔꯦꯗ ꯂꯦꯟ ꯍꯥꯏꯔꯤꯕ ꯂꯝꯗꯨꯗꯤ ꯌꯥꯝ ꯆꯥꯎꯏ, ꯃꯌꯥꯝ ꯆꯠꯂꯗꯤ ꯈꯪꯉꯝꯃꯅꯤ꯫ ꯑꯗꯨꯅ ꯔꯦꯗ ꯂꯦꯟ ꯍꯥꯏꯔꯤꯕ ꯂꯝꯗꯨ ꯌꯥꯝ ꯆꯥꯎꯏ, ꯑꯗꯨꯅ ꯑꯩꯈꯣꯏ ꯃꯇꯝꯗ ꯂꯨꯄꯥ ꯀꯔꯣꯔ ꯌꯥꯝ ꯁꯤꯠꯀꯗꯕ ꯄꯣꯠ ꯑꯃꯅꯤ꯫ ꯑꯗꯨꯃꯥꯏꯅ ꯌꯣꯟꯊꯣꯛꯑꯒ ꯂꯝꯁꯤ ꯑꯩꯈꯣꯏ ꯊꯅꯝꯃꯦ꯫ ꯑꯩꯈꯣꯏ ꯃꯇꯝꯗ ꯊꯅꯝꯕꯗꯒꯤ ꯑꯩꯈꯣꯏꯗꯤ ꯃꯗ ꯏꯍꯥꯟ ꯍꯥꯟꯕ ꯑꯩꯈꯣꯏꯅ ꯇꯧꯔꯤꯁꯤ ꯃꯗꯨ ꯏꯟꯊꯤꯖꯅ, ꯑꯩꯅ ꯇꯧꯅꯔꯝꯕ ꯑꯦꯒ꯭ꯔꯤꯃꯦꯟꯗ ꯌꯥꯎꯔꯤꯁꯤ ꯕꯣꯔꯗꯔ ꯐꯦꯟꯁꯤꯡ ꯇꯧꯕꯅꯤ꯫ ꯑꯗꯨꯒ ꯑꯩꯈꯣꯏ ꯑꯣꯐꯤꯁꯀꯤ ꯂꯥꯏꯖꯟ ꯑꯣꯐꯤꯁꯥꯔ ꯑꯃ, ꯑꯗꯩꯗ ꯑꯩꯈꯣꯏꯒꯤ ꯀꯔꯤ ꯍꯥꯏꯅꯤ, ꯀꯤꯌꯥꯔ ꯇꯦꯀꯔ ꯑꯃ ꯊꯝꯃꯒ ꯑꯩꯈꯣꯏ ꯃꯗꯩꯗ ꯁꯤꯐꯥꯏ ꯊꯝꯕꯅꯤ꯫ ꯑꯩꯈꯣꯏꯒꯤ ꯃꯅꯤꯄꯨꯔꯒꯤ ꯁꯤꯐꯥꯏ ꯊꯝꯕ, ꯑꯇꯣꯞꯄ ꯂꯝꯗ ꯍꯦꯛꯇ ꯁꯤꯐꯥꯏ ꯊꯝꯕꯁꯤ ꯌꯥꯗꯦ, ꯃꯣꯏ ꯒꯚꯔꯟꯃꯦꯟꯠ ꯌꯥꯎ ꯇꯥꯕꯅꯤ꯫ ꯕꯠ ꯑꯗꯨꯕꯨ the then Chief Minister B.B. Lyngdoh approve it, ꯒꯚꯔꯟꯃꯦꯟꯠꯅ ꯌꯥꯔꯒ ꯑꯗꯨ ꯁꯤꯐꯥꯏ ꯊꯝꯃꯒ ꯐꯦꯟꯁꯤꯡ ꯇꯧꯒꯗꯕꯅꯤ꯫ ꯍꯥꯏꯔꯤꯕꯁꯤ 1990ꯗ ꯑꯩꯈꯣꯏꯅ ꯀꯔꯝꯕ ꯃꯇꯝꯗ ꯂꯣꯏꯕꯅꯣ ꯍꯥꯏꯗꯨꯃ ꯑꯩ ꯈꯪꯗ꯭ꯔꯦ, ꯗꯦꯠꯇꯨꯃ ꯑꯩ ꯅꯤꯡꯁꯤꯡꯗ꯭ꯔꯦ꯫ ꯑꯥꯗ ꯆꯠꯂꯒꯗꯤ ꯑꯩ ꯁꯤꯂꯣꯡ ꯆꯠꯁꯤꯔꯥ ꯍꯥꯏꯅ ꯈꯜꯂꯤ ꯑꯩ ꯂꯣꯏꯅꯃꯛ꯫ ꯑꯗꯨꯒ ꯑꯗꯨ ꯑꯣꯏꯔꯗꯤ ꯈꯪꯒꯅꯤ꯫ ꯑꯗꯨꯅ ꯍꯥꯏꯔꯤꯕ ꯑꯗꯨꯃꯥꯏꯅ ꯇꯧꯅ ꯊꯅꯝꯕ ꯂꯝꯁꯦ ꯅꯍꯥꯟ 1990ꯗꯒꯤꯅ 2021 ꯐꯥꯎꯕꯁꯦ ꯀꯔꯤꯝꯇ ꯑꯩꯈꯣꯏ ꯃꯆꯤ ꯂꯦꯡꯗꯕ ꯚꯥꯞꯇ ꯂꯩꯔꯦꯕ꯫ ꯃꯗꯨꯗꯅꯤ ꯑꯩꯅ ꯑꯩꯈꯣꯏꯒꯤ ꯁꯤꯗꯩꯗ O. Joy recall return to red land to Manipur ꯍꯥꯏꯗꯅ ꯑꯩꯅ ꯐꯦꯕ꯭ꯔꯨꯋꯥꯔꯤ 21, 1921 ꯑꯣꯏꯔ ꯃꯥꯜꯂꯦ꯫ ꯐꯦꯕ꯭ꯔꯨꯋꯥꯔꯤ 21, 1921ꯗꯅꯦꯕ ꯑꯩꯅ ꯏꯔꯤꯁꯦ꯫ ꯁꯤ ꯑꯩ ꯄꯣꯛꯅꯐꯝ, ꯍꯥ? 2021ꯗ, ꯑꯗꯨ ꯐꯦꯕ꯭ꯔꯨꯋꯥꯔꯤꯁꯨ 21ꯅꯦꯕ꯫ ꯁꯤꯒꯤ ꯑꯥꯔꯇꯤꯀꯜ ꯑꯃꯁꯨ ꯄꯣꯛꯅꯐꯝꯗ ꯐꯣꯡꯈꯤꯕꯅꯤ꯫ ꯁꯨꯃꯥꯏꯅ 1990ꯒꯤ ꯃꯃꯥꯡꯗ ꯌꯣꯟꯊꯣꯛꯑꯝꯃꯦ꯫ ꯃꯗꯨꯒꯤ ꯃꯃꯥꯡꯒꯤ ꯁꯔꯀꯥꯔꯗꯨꯅ ꯂꯧꯒꯦ ꯍꯥꯏꯗꯨꯅ ꯄꯩꯁꯥ ꯊꯝꯃꯝꯃꯦ, ꯂꯥꯈ 10꯫ ꯉꯝꯗ꯭ꯔꯦ꯫ ꯑꯩꯈꯣꯏ ꯃꯇꯝꯗ ꯑꯩꯅ ꯁꯤꯂꯣꯡꯗ ꯂꯩꯔꯒ ꯄꯥꯏꯟꯋꯨꯗ ꯍꯣꯇꯦꯜꯗ ꯔꯦꯚꯤꯅ꯭ꯌꯨ ꯀꯃꯤꯁꯅꯔ, ꯃꯅꯤꯄꯨꯔ ꯒꯚꯔꯟꯃꯦꯟꯠꯀꯤ ꯒꯚꯔꯟꯃꯦꯟꯠ ꯑꯦꯗꯚꯣꯀꯦꯠ ꯂꯩꯔꯒ ꯑꯩꯈꯣꯏꯅ ꯂꯣꯏꯁꯤꯜꯂꯒ ꯊꯅꯝꯕ ꯂꯝꯗꯨ ꯑꯩꯈꯣꯏꯒꯤ 2021 ꯐꯦꯕ꯭ꯔꯨꯋꯥꯔꯤ 10 ꯐꯥꯎꯕꯗ ꯊꯣꯏꯗꯣꯛꯅ ꯃꯁꯛ ꯊꯣꯛꯄ ꯄꯣꯠ ꯑꯃꯠꯇ ꯇꯧꯔꯛꯇꯕꯗꯨꯗ ꯑꯩꯅ ꯃꯁꯤ ꯏꯕꯅꯦꯕ꯫ ꯍꯥꯏꯔꯤꯕ ꯂꯝꯁꯦ, ꯃꯁꯤ ꯁꯤꯗꯩꯗ ꯁꯥꯔꯤꯕ ꯕꯤꯜꯗꯤꯡꯁꯤ ꯑꯩ ꯉꯁꯥꯏ ꯃꯌꯥꯝꯗ ꯊꯝꯖꯈꯤꯕ, ꯍꯥꯏꯔꯤꯕ ꯕꯤꯜꯗꯤꯡꯁꯦ ꯃꯁꯤꯗꯤ ꯁꯦꯡꯅ ꯍꯥꯏꯔꯒ ꯑꯩꯈꯣꯏꯅ ꯈꯪꯉꯤ, ꯍꯥꯏꯔꯤꯕ ꯂꯝꯁꯦ ꯃꯁꯤꯃꯛꯇꯤ ꯑꯩꯈꯣꯏ ꯍꯥꯏꯔꯤꯕ Historical Monument and Ancient Remain Act, ꯃꯅꯤꯄꯨꯔꯒꯤ ꯍꯧꯖꯤꯛ ꯂꯩꯔꯤꯕ ꯃꯗꯨ ꯆꯍꯤ, ꯁꯤꯒꯨꯝꯕ ꯍꯤꯁꯇꯣꯔꯤꯀꯦꯜ ꯃꯐꯝꯁꯤꯗꯤ ꯆꯍꯤ 50 ꯃꯊꯛꯇꯒ ꯄ꯭ꯔꯤꯖꯥꯔꯚ ꯇꯧꯕ ꯌꯥꯔꯦꯒ ꯍꯥꯏꯔꯤꯕ, ꯑꯗꯒꯤ ꯍꯦꯔꯤꯇꯦꯖ ꯁꯥꯏꯠ ꯑꯣꯏꯕꯒ ꯌꯥꯔꯦ ꯍꯥꯏꯅ ꯑꯥꯔ ꯀꯦ ꯔꯟꯖꯟꯅꯒ ꯏꯕꯒ ꯌꯥꯎꯔꯤꯕ ꯃꯌꯥꯝꯗꯨ ꯌꯦꯡꯉꯒꯗꯤ ꯃꯁꯤꯒꯤ ꯂꯝꯁꯤ ꯅꯤꯡꯊꯤꯅ ꯑꯗꯨꯝ ꯄ꯭ꯔꯣꯇꯦꯛ ꯇꯧꯗꯅ ꯊꯝꯒꯗꯕ, ꯃꯥꯏ ꯕꯤꯜꯗꯤꯡꯗꯨ ꯊꯨꯗꯦꯛꯄ ꯌꯥꯕ ꯄꯣꯠ ꯅꯠꯇꯦꯕ꯫ ꯑꯩ ꯑꯗꯨꯅ ꯃꯗꯨ ꯊꯨꯗꯦꯛꯈ꯭ꯔꯦ ꯍꯥꯏꯅ ꯇꯥꯕꯗꯨꯗ ꯑꯩ ꯉꯁꯤꯒꯤ ꯃꯤꯇꯤꯡꯁꯤ ꯀꯧꯕꯅꯤ, ꯑꯩ ꯄ꯭ꯔꯦꯁ ꯃꯤꯠꯁꯤ ꯀꯧꯕꯅꯤ꯫ ꯍꯥꯏꯔꯤꯕ ꯊꯨꯗꯦꯛꯏꯕꯁꯦ ꯉꯁꯥꯏ ꯑꯩ ꯍꯥꯏꯖꯈ꯭ꯔꯦ, ꯃꯗꯨꯗꯤ ꯍꯥꯏꯔꯤꯕ ꯂꯝꯁꯦ ꯃꯁꯤ ꯊꯨꯗꯦꯛꯄ ꯌꯥꯕ ꯂꯝ ꯅꯠꯇꯦ꯫ As per provision of this Historical Monument and Remain Act and other ꯑꯩꯈꯣꯏꯒꯤ law in the country, Bharat ꯕꯔꯁꯒꯤ ꯆꯠꯂꯤꯕ ꯂꯣꯗ ꯁꯤꯂꯣꯡꯒꯤ ꯔꯦꯠ ꯂꯦꯟ ꯊꯨꯗꯦꯛꯄ ꯌꯥꯕ ꯂꯣ ꯂꯩꯇꯦ꯫ There is no such provision in the law. ꯑꯗꯨꯒꯨꯝꯕ ꯂꯩꯇꯕ ꯂꯝꯁꯦ ꯃꯁꯤ ꯅꯍꯥꯟ ꯊꯨꯗꯦꯛꯈ꯭ꯔꯦꯕ꯫ ꯊꯨꯗꯦꯛꯇ꯭ꯔꯤꯉꯩ ꯃꯃꯥꯡꯗ ꯑꯩꯈꯣꯏ ꯀꯩꯅꯣꯒꯤ ꯃꯅꯤꯄꯨꯔ ꯁꯥꯍꯤꯇ꯭ꯌ ꯄꯔꯤꯁꯠ ꯃꯦꯘꯥꯂꯌꯅ ꯁꯦꯞꯇꯦꯝꯕꯔꯒꯤ 8ꯗ ꯑꯩꯈꯣꯏ ꯍꯥꯏꯔꯤꯕ ꯂꯝꯁꯦ ꯃꯁꯤ ꯊꯨꯗꯦꯛꯄꯤꯒꯅꯨ, ꯃꯁꯤꯗꯤ ꯊꯨꯗꯦꯛꯄ ꯌꯥꯕ ꯅꯠꯇꯦ, ꯑꯩꯅ ꯍꯥꯏꯔꯤꯕ ꯁꯨꯃꯥꯏꯅ ꯃꯁꯤꯗꯤ ꯊꯨꯗꯦꯛꯄꯤꯒꯅꯨ, ꯊꯨꯗꯦꯛꯄ ꯆꯝꯗꯦ ꯍꯥꯏꯗꯅ ꯃꯥꯅ ꯃꯅꯤꯄꯨꯔ ꯁꯥꯍꯤꯇ꯭ꯌ ꯄꯔꯤꯁꯠ ꯃꯦꯘꯥꯂꯌꯥꯒꯤ ꯅꯨꯄꯥ ꯑꯃ ꯃꯨꯅꯤꯁ ꯅꯤꯡꯊꯧꯖꯝ ꯍꯥꯏꯕꯁꯤꯅ ꯁꯥꯍꯤꯇ꯭ꯌ ꯄꯔꯤꯁꯠꯀꯤ ꯄ꯭ꯔꯁꯤꯗꯦꯟꯠꯁꯤꯅ ꯒꯕꯔꯅꯔꯗ ꯁꯦꯞꯇꯦꯝꯕꯔꯒꯤ ꯇꯥꯡ 8ꯗ ꯆꯦ ꯑꯃ ꯏꯌꯦꯕ꯫ ꯑꯗꯨꯒꯤ ꯃꯊꯪꯗ ꯑꯃꯨꯛ ꯁꯦꯞꯇꯦꯝꯕꯔꯒꯤ ꯇꯥꯡ 23ꯗ ꯍꯥꯏꯔꯤꯕ ꯃꯨꯅꯤꯁ ꯅꯤꯡꯊꯧꯖꯝ ꯍꯥꯏꯔꯤꯕ ꯃꯅꯤꯄꯨꯔ ꯁꯥꯍꯤꯇ꯭ꯌ ꯄꯔꯤꯁꯠꯀꯤ ꯄ꯭ꯔꯁꯤꯗꯦꯟꯠꯁꯤꯅ ꯑꯩꯈꯣꯏꯒꯤ ꯁ꯭ꯔꯤ ꯒ꯭ꯌꯥꯟ ꯄ꯭ꯔꯀꯥꯁ IAS, Commissioner Secretary Arts and Cultureꯗ ꯏꯌꯦꯕ, ꯀꯃꯤꯁꯅꯔꯗ꯫ ꯒꯕꯔꯅꯔꯗ ꯁꯦꯞꯇꯦꯝꯕꯔꯒꯤ 30ꯗ ꯏꯈ꯭ꯔꯦ, ꯅꯍꯥꯟ ꯊꯨꯗꯦꯛꯈꯤꯕ ꯑꯣꯛꯇꯣꯕꯔ ꯊꯥ ꯃꯃꯥꯡꯗ꯫ ꯁꯤ ꯃꯃꯥꯡꯗ ꯑꯩꯈꯣꯏꯒꯤ ꯀꯩꯅꯣꯗ ꯏꯔꯦ, ꯑꯩꯈꯣꯏꯒꯤ ꯒ꯭ꯌꯥꯟ ꯄ꯭ꯔꯀꯥꯁ ꯍꯥꯏꯔꯤꯕ IAS ꯑꯣꯐꯤꯁꯥꯔꯁꯤꯗꯩꯗ ꯃꯣꯏ ꯍꯥꯏꯔꯤꯕ ꯂꯝꯁꯤꯗꯤ ꯁꯨꯃꯥꯏꯅ ꯇꯧꯔꯒ ꯁꯦꯝꯖꯤꯟꯕꯤꯌꯨ ꯈꯣꯠꯆꯤꯟꯕꯤꯌꯨ ꯍꯥꯏꯗꯅ ꯑꯃꯨꯛꯁꯨ ꯏꯔꯦ꯫ ꯍꯥꯏꯔꯤꯕꯁꯤ ꯍꯥꯟꯅ ꯂꯩ ꯂꯩꯅ ꯊꯧꯗꯣꯛꯁꯤ ꯊꯣꯛꯀꯗꯧꯔꯦ ꯈꯪꯉꯀꯥꯟꯗ R.K. ꯔꯟꯖꯟꯅ ꯑꯩꯈꯣꯏꯒꯤ ꯍꯥꯟꯅꯒꯤ ꯀꯩꯅꯣ MP ꯑꯗꯨꯒ ꯑꯦꯛꯁ ꯃꯤꯅꯤꯁꯇꯔ ꯍꯥꯏꯇꯥꯔꯦ, ꯐꯣꯔꯃꯔ ꯃꯤꯅꯤꯁꯇꯔ R.K. ꯔꯟꯖꯟꯅ ꯆꯤꯊꯤ ꯑꯃꯁꯨ ꯅꯨꯃꯤꯠꯁꯤꯗ ꯏꯌꯦꯕ꯫ In spite of all this complaint to the competent authorities, ꯍꯥꯏꯔꯤꯕ ꯕꯤꯜꯗꯤꯡꯗꯨ ꯅꯝꯅ ꯊꯨꯗꯦꯛꯈ꯭ꯔꯦꯕ꯫ ꯑꯗꯨꯒ ꯕꯤꯜꯗꯤꯡꯗꯣ ꯃꯗꯨꯗꯤ ꯑꯩꯅ ꯉꯁꯥꯏ ꯃꯌꯥꯝꯗ ꯍꯥꯏꯖꯈꯤꯕꯗꯨꯅꯤ, ꯃꯗꯨꯗꯤ ꯕꯤꯜꯗꯤꯡꯗꯨ ꯊꯨꯗꯦꯛꯄ ꯌꯥꯕ ꯕꯤꯜꯗꯤꯡ ꯅꯠꯇꯦ, ꯊꯨꯗꯦꯛꯄ ꯆꯨꯝꯗꯦ, ꯃꯗꯨ ꯕꯤꯜꯗꯤꯡꯗꯨ ꯊꯨꯗꯦꯛꯄ ꯌꯥꯗꯦ꯫ ꯕꯤꯜꯗꯤꯡꯗꯨ ꯆꯨꯝꯕ ꯍꯥꯏꯕꯁꯦ ꯕꯤꯜꯗꯤꯡꯗꯨꯗꯤ ꯅꯤꯡꯊꯤꯅ ꯔꯤꯅꯣꯚꯦꯠ ꯇꯧꯕ, ꯑꯗꯨꯒ ꯄ꯭ꯔꯤꯖꯥꯔꯚ ꯇꯧꯕ, ꯄ꯭ꯔꯣꯇꯦꯛ ꯇꯧꯗꯨꯅ ꯑꯩꯈꯣꯏ ꯊꯝꯒꯗꯕꯅꯤ꯫ ꯑꯗꯨꯅ ꯃꯗꯨꯒꯤ ꯃꯔꯨꯑꯣꯏꯕ ꯃꯔꯝꯗꯤ ꯃꯁꯤꯒꯤ ꯍꯤꯁꯇꯣꯔꯤꯀꯦꯜ ꯑꯦꯟ ꯄꯣꯂꯤꯇꯤꯀꯦꯜ ꯏꯝꯄꯣꯔꯇꯦꯟꯁ ꯂꯩ꯫ ꯑꯗꯨꯒ ꯂꯣꯏꯅꯅ ꯃꯐꯝꯁꯦ ꯃꯁꯤꯗꯤ ꯑꯩꯈꯣꯏꯒꯤ ꯃꯅꯤꯄꯨꯔꯅ ꯃꯅꯤꯡꯇꯝꯕ ꯂꯩꯄꯥꯛ ꯑꯣꯏꯔꯕ ꯃꯇꯨꯡꯗ ꯚꯥꯔꯠ ꯕꯔꯁꯗ ꯌꯥꯎꯔꯛꯄꯗ ꯃꯔꯖꯔ ꯑꯦꯒ꯭ꯔꯤꯃꯦꯟ ꯁꯣꯏ ꯇꯧꯈꯤꯕ ꯑꯗꯨꯒꯨꯝꯕ ꯃꯐꯝ ꯑꯃꯅꯦꯕ꯫ ꯍꯥꯏꯔꯤꯕ ꯋꯥꯐꯝꯁꯤꯃꯛ ꯑꯩ ꯕꯤ.ꯕꯤ. ꯂꯤꯡꯗꯣꯗ, ꯁꯤꯗꯤ ꯃꯅꯤꯄꯨꯔꯒꯤ ꯁꯤꯒꯨꯝꯕ ꯄꯣꯠꯅꯤ, ꯑꯗꯨꯅ ꯑꯩꯈꯣꯏ ꯃꯁꯤ, ꯑꯩ ꯁꯤꯒꯤ ꯐꯤꯕꯝꯁꯦ ꯂꯣꯏꯗ꯭ꯔꯤꯉꯩ ꯑꯩ ꯃꯅꯤꯄꯨꯔ, I will not go back Manipur until and unless this matter is settled ꯑꯩꯅ ꯍꯥꯏꯕꯗꯒꯤ ꯃꯥꯅ ꯑꯗꯨꯃꯥꯏꯅ ꯇꯧꯅ ꯃꯌꯥꯝꯁꯦ ꯄꯤꯔꯒ ꯇꯧꯕꯤꯈꯤꯕꯅꯦ ꯍꯥꯏꯕ꯫ ꯑꯗꯨꯅ ꯍꯥꯏꯔꯤꯕ ꯕꯤꯜꯗꯤꯡꯁꯦ ꯊꯨꯗꯦꯛꯈ꯭ꯔꯦ꯫ ꯑꯗꯨꯕꯨꯗꯤ ꯍꯥꯏꯔꯤꯕ ꯕꯤꯜꯗꯤꯡꯁꯦ ꯃꯁꯤ ꯊꯨꯗꯦꯛꯏꯕꯁꯦ ꯑꯩꯅ ꯒꯕꯔꯅꯔꯗ ꯑꯩꯈꯣꯏꯒꯤ ꯍꯧꯖꯤꯛ ꯆꯤꯊꯤ ꯑꯃ ꯏꯕ, ꯑꯩꯅ ꯃꯌꯥꯝꯗ ꯄꯤꯕꯗ ꯌꯥꯎꯕ꯭ꯔꯣ? ꯁꯤꯗ ꯃꯗꯨꯒꯤ ꯃꯥꯅ ꯊꯨꯗꯦꯛꯈꯤꯕꯒꯤ ꯐꯣꯇꯣꯗꯨ ꯁꯤ ꯂꯩꯔꯦ, ꯅꯣꯏ ꯃꯌꯥꯝ ꯂꯣꯏ ꯂꯩꯔꯝꯃꯅꯤ꯫ ꯁꯤ ꯑꯗꯨ ꯅꯠꯇꯕ ꯐꯣꯇꯣ ꯃꯌꯥꯝꯁꯨ ꯂꯩ꯫ ꯁꯤ ꯊꯨꯗꯦꯛꯈꯤꯕ ꯍꯥꯟꯅꯒꯤ ꯐꯤꯕꯝ, ꯑꯗꯩ ꯍꯧꯖꯤꯛ ꯂꯩꯈꯤꯕ ꯐꯣꯇꯣ ꯁꯤ ꯂꯩꯔꯦ꯫ ꯑꯗꯨꯒꯤ ꯃꯇꯨꯡꯗꯒꯤ ꯑꯩꯅ ꯍꯧꯖꯤꯛ ꯒꯕꯔꯅꯔꯗ ꯑꯩ ꯑꯗꯨꯅ ꯑꯁꯥꯝꯒꯤ, ꯀꯩꯅꯣ, ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯁꯪꯃꯥꯗ ꯑꯩ ꯆꯤꯊꯤ, ꯑꯗꯨꯒ ꯑꯖꯣꯏ ꯀꯨꯃꯥꯔ ꯚꯜꯂꯥꯗ ꯑꯩ ꯆꯤꯊꯤ ꯑꯃ ꯏ꯫ ꯆꯤꯊꯤꯁꯤꯗ ꯑꯩꯅ ꯏꯔꯤꯁꯤ, ꯍꯥꯏꯔꯤꯕ ꯂꯦꯟ ꯕꯤꯜꯗꯤꯡꯁꯤꯗꯤ historical, political and archaeologically important ꯂꯩꯕ ꯑꯃꯅꯤ꯫ ꯃꯗꯨꯗꯤ ꯔꯤꯅꯣꯚꯦꯠ ꯇꯧꯔꯒ, ꯄ꯭ꯔꯤꯖꯥꯔꯚ ꯇꯧꯔꯒ, ꯄ꯭ꯔꯣꯇꯦꯛ ꯇꯧꯒꯗꯕꯅꯤ ꯑꯟꯗꯔ ꯔꯦꯂꯦꯚꯦꯟ ꯂꯣ꯫ ꯑꯗꯨꯕꯨ ꯃꯅꯤꯄꯨꯔꯒꯤ ꯔꯥꯖ ꯚꯕꯟ ꯁꯤꯂꯣꯡꯁꯦ, ꯑꯗꯨꯒꯤ ꯃꯇꯨꯡꯗ ꯁꯦꯞꯇꯦꯝꯕꯔꯗ ꯑꯩꯈꯣꯏꯒꯤ ꯃꯔꯖꯔ ꯑꯦꯒ꯭ꯔꯤꯃꯦꯟ ꯁꯣꯏ ꯇꯧꯈꯤꯕ ꯃꯐꯝ ꯑꯃꯅꯤ꯫ ꯃꯁꯤ ꯑꯣꯟꯊꯣꯛꯅ ꯂꯥꯏꯕꯛ ꯊꯤꯕꯅꯤ꯫ ꯑꯗꯨꯅ ꯕꯤꯜꯗꯤꯡ ꯑꯁꯦ ꯑꯣꯛꯇꯣꯕꯔꯒꯤ 28ꯗ ꯊꯨꯗꯦꯛꯏꯕꯁꯦ, ꯃꯁꯦ ꯀꯅꯥꯒꯨꯝꯕ ꯀꯥꯡꯕꯨ ꯈꯔꯅ ꯇꯧꯕꯤꯒꯅꯨ ꯍꯥꯏꯅ ꯅꯤꯡꯊꯤꯅ ꯍꯥꯏꯔꯕ ꯊꯨꯗꯦꯛꯏꯕꯁꯦ, ꯃꯁꯤ ꯑꯣꯟꯊꯣꯛꯅ ꯂꯥꯏꯕꯛ ꯊꯤꯕ, ꯃꯁꯤ ꯇꯧꯒꯦ ꯌꯥꯎꯅ ꯇꯧꯕ, ꯗꯤꯂꯤꯕꯔꯦꯠꯂꯤ꯫ ꯃꯅꯤꯄꯨꯔꯒꯤ, ꯑꯩꯈꯣꯏꯒꯤ ꯃꯇꯝ ꯑꯃꯒꯤ ꯃꯅꯤꯄꯨꯔꯒꯤ ꯒ꯭ꯂꯣꯔꯤ, ꯃꯅꯤꯄꯨꯔꯒꯤ ꯏꯇꯤꯍꯥꯁ, ꯃꯅꯤꯄꯨꯔꯅ ꯃꯗꯨꯒꯤ ꯆꯥꯎꯊꯣꯛꯆꯕꯒꯤ ꯒ꯭ꯂꯣꯔꯤꯗꯣ ꯑꯗꯨ ꯃꯥꯡꯍꯟꯅꯕꯒꯤ ꯍꯣꯠꯅꯕ, ꯑꯗꯨꯒꯨꯝꯕ ꯑꯩꯈꯣꯏꯒꯤ ꯊꯧꯗꯧ ꯑꯃꯅꯦꯅ ꯑꯩꯅ ꯂꯧꯏ꯫ ꯑꯩꯈꯣꯏꯒꯤ ꯒ꯭ꯂꯣꯔꯤ, ꯑꯩꯈꯣꯏꯒꯤ ꯏꯇꯤꯍꯥꯁ ꯃꯥꯡꯍꯟꯅꯕꯒꯤ ꯍꯣꯠꯅꯕ ꯊꯧꯗꯣꯛ ꯑꯃꯅꯦꯅ ꯂꯧꯏ꯫ ꯃꯔꯝ ꯑꯁꯤꯅ ꯑꯩꯅ ꯉꯁꯥꯏ ꯁꯉꯥꯏ ꯑꯦꯛꯁꯄ꯭ꯔꯦꯁꯇ ꯑꯩꯅ ꯏꯈꯤꯕ ꯀꯣꯄꯤꯗꯨ ꯁꯤꯗ ꯌꯥꯎꯔꯦ꯫ ꯑꯗꯨꯅ ꯑꯩ ꯍꯧꯖꯤꯛ ꯒꯕꯔꯅꯔꯗ ꯑꯩꯅ ꯍꯥꯏꯔꯤꯁꯤ, ꯑꯗꯨꯅ ꯀꯅꯥꯅ ꯃꯗꯨ ꯇꯧꯕꯅꯣ ꯍꯥꯏꯗꯣ ꯔꯤꯌꯦꯜ ꯀꯜꯄ꯭ꯔꯤꯠꯇꯨ ꯊꯤꯗꯣꯛꯑꯣ꯫ ꯑꯗꯨ ꯃꯣꯏꯗꯣ ꯆꯞ ꯆꯥꯅ ꯑꯩꯈꯣꯏꯒꯤ ꯗꯟꯗꯤ ꯄꯤꯌꯨ ꯍꯥꯏꯗꯅ ꯁꯨꯃꯥꯏꯅ ꯍꯥꯏꯕꯅꯤ꯫ ꯑꯩ ꯁꯤꯗꯒꯤ ꯍꯦꯟꯅ ꯀꯩꯁꯨ ꯊꯣꯏꯗꯣꯛꯅ ꯇꯧꯅꯤꯡꯉꯥꯏ ꯂꯩꯇꯦ꯫ ꯑꯗꯨꯅ ꯑꯩꯈꯣꯏꯒꯤꯁꯤ ꯄꯨꯌꯥ ꯃꯩ ꯊꯥꯕꯒꯤ ꯋꯥꯔꯤ ꯇꯥꯈ꯭ꯔꯦ꯫ ꯄꯨꯌꯥ ꯃꯩ ꯊꯥꯕꯒꯤ ꯃꯇꯨꯡꯗ ꯍꯧꯖꯤꯛ ꯂꯩꯔꯤꯕ ꯚꯥꯔꯠꯇ ꯄꯥꯜꯂꯤꯕ BJPꯒꯤ ꯁꯔꯀꯥꯔ, ꯃꯅꯤꯄꯨꯔꯗ ꯄꯥꯜꯂꯤꯕ BJPꯒꯤ ꯁꯔꯀꯥꯔꯅ ꯑꯩꯈꯣꯏꯒꯤ ꯄꯨꯌꯥ ꯃꯩ ꯊꯥꯕꯒꯤ ꯋꯥꯔꯤ ꯂꯣꯏꯗ꯭ꯔꯤꯉꯩꯗ, ꯃꯗꯨꯒꯤ ꯅꯣꯡꯉꯥꯡꯉꯤꯉꯩꯗ ꯑꯩꯈꯣꯏꯒꯤ ꯀꯣꯅꯨꯡ ꯊꯨꯗꯦꯛꯄꯒꯤ ꯊꯕꯛ ꯑꯃ ꯏꯇꯤꯍꯥꯁ ꯃꯥꯡꯍꯟꯅꯅꯕ ꯆꯠꯊꯔꯛꯏ꯫ ꯑꯗꯨꯒꯨꯝꯕ ꯑꯃ ꯆꯠꯊꯔꯕ꯭ꯔꯥ? ꯄꯨꯌꯥ ꯃꯩ ꯊꯥꯕꯒꯤ ꯃꯌꯥꯝ ꯅꯨꯡꯅꯥꯡꯅꯔꯤꯉꯩꯗ ꯏꯇꯤꯍꯥꯁꯀ ꯃꯔꯤ ꯂꯩꯅꯕ, ꯑꯩꯈꯣꯏꯒꯤ ꯍꯧꯈꯤꯕ ꯄꯥꯁ ꯒ꯭ꯂꯣꯔꯤꯒ ꯃꯔꯤ ꯂꯩꯅꯕ ꯑꯩꯈꯣꯏꯒꯤ ꯁꯅꯥ ꯀꯣꯅꯨꯡ ꯅꯝꯗꯅ ꯊꯨꯗꯦꯛꯄꯒꯤ ꯑꯗꯨꯒꯨꯝꯕ ꯄꯣꯂꯤꯁꯤ ꯑꯃ ꯚꯥꯔꯠ ꯁꯔꯀꯥꯔꯅ ꯑꯃꯗꯤ ꯉꯁꯤ ꯂꯩꯔꯤꯕ BJPꯅ ꯃꯅꯤꯄꯨꯔꯗ ꯆꯠꯊꯔꯤꯕ꯭ꯔꯥ? ꯍꯪꯅꯤꯡꯉꯥꯏ ꯑꯣꯏꯕ ꯋꯥ ꯑꯣꯏꯔꯦ꯫ ꯌꯥꯔꯗ꯭ꯔꯥ? ꯑꯗꯨ ꯆꯦꯗꯨ ꯄꯨꯈꯣ꯫